ꯁꯣꯇꯥꯕꯦꯒ꯫ ꯖꯤꯇꯤꯟ꯫ ꯖꯇꯤꯟ, ꯖꯇꯤꯟ꯫ क्या ऑर्डर करूं? कैसे? ꯁꯥꯗ꯭ꯔꯣ? ꯁꯥꯏꯌꯦ꯫ ꯌꯥꯝꯅ ꯁꯥꯕ ꯃꯥꯜꯂꯤ꯫ ꯁꯥꯏꯌꯦ꯫ ꯍꯦꯜꯂꯣ ꯑꯪꯀꯜ, ꯅꯃꯁꯇꯦ꯫ ꯑꯩ ꯅꯨꯄꯥꯁꯤ ꯀꯞꯄꯦ ꯍꯥꯏꯕ꯫ ꯀꯩꯒꯤ? ꯅꯨꯄꯥꯗꯣ ꯐꯣꯟ ꯇꯧꯔꯛꯄꯒꯤ꯫ ꯀꯩ ꯂꯝ ꯂꯩꯔꯤꯅꯣ? ꯕꯦꯡꯒ꯭ꯂꯣꯔ꯫ ꯒꯣ꯫ ꯗꯦꯜꯂꯤꯗ ꯂꯩꯔꯤꯁꯤ꯫ ꯗꯦꯜꯂꯤꯗ ꯀꯅꯥ ꯂꯩꯅꯒꯦ? AC ꯊꯥꯗ꯭ꯔꯤ, AC ꯃꯉꯥꯅꯤ ꯊꯥꯔꯤꯁꯦ꯫ ꯐꯥꯒꯤꯔꯣ? ꯅꯣ꯫ ꯑꯩ ꯃꯪꯒ ꯆꯞ ꯃꯥꯟꯅꯩ꯫ ꯑꯩꯁꯦ ꯍꯧꯖꯤꯛꯁꯦ ꯉꯥꯎꯔ ꯀꯣꯏꯆꯠ ꯆꯠꯂ ꯂꯩꯔꯝꯃꯦ ꯔꯥꯎꯟꯁꯦꯀꯣ, ꯇꯧꯐꯝ ꯈꯪꯗꯕꯒꯤ꯫ ꯑꯗꯨ ꯁꯨꯝ ꯍꯔꯥꯎꯕꯩ ꯂꯥꯏꯚ ꯊꯥꯖꯔꯛꯏꯅꯦ꯫ ꯃꯥꯁꯨ ꯍꯔꯥꯎꯔꯦ, ꯏꯕꯥꯅꯤꯃꯛ ꯂꯣꯏ ꯍꯔꯥꯎꯔꯦ꯫ ꯍꯥꯏꯗꯤ ꯏꯕꯥꯅꯤꯁꯦ ꯑꯃ ꯈꯜꯂ ꯑꯃ ꯈꯜꯂꯣꯏꯗ꯭ꯔꯥ ꯀꯥꯏꯅ ꯈꯜꯂꯨꯕꯅꯦ, ꯑꯗꯨꯕꯨ ꯑꯅꯤꯃꯛ ꯈꯜꯂꯛꯄꯁꯦ ꯀꯩ ꯍꯥꯏꯗꯣꯏꯅꯣ, ꯌꯥꯝꯅ ꯊꯤ ꯍꯥꯏ ꯍꯔꯥꯎꯋꯦꯀꯣ꯫ ꯇꯥꯍꯟꯗꯣꯔꯥ? ꯑꯗꯣ ꯑꯩꯗꯤ ꯌꯥꯝꯗꯤ ꯇꯥꯔꯣꯏ, ꯑꯣꯟꯂꯤ 4-5 ꯋꯦꯠ ꯈꯛꯇꯪ ꯂꯣꯁ ꯑꯣꯏꯍꯜꯂꯅꯤ ꯑꯗꯨꯗꯗꯤ ꯌꯥꯔꯦ꯫ ꯑꯣꯀꯦ, ꯅꯣꯏꯅ ꯖꯣꯏꯟ ꯇꯧꯔꯒ ꯑꯩ ꯌꯥ ꯇꯧꯍꯟꯗꯣꯏꯅꯦ꯫ ꯍꯣꯡꯗꯕꯁꯨ ꯌꯥꯔꯣꯏꯌꯦ꯫ ꯀꯣꯏꯁꯟ ꯀꯩꯀꯩ ꯍꯪꯉꯛꯀꯦ? ꯀꯣꯏꯁꯟꯁꯦ ꯑꯃꯒ ꯑꯃꯒ ꯃꯥꯟꯅꯗꯦ꯫ ꯁꯦꯜꯐ ꯏꯟꯇ꯭ꯔꯣꯗꯛꯁꯟ ꯑꯦꯟ ꯀꯦꯕꯤꯟ ꯀ꯭ꯔꯨꯒꯤ ꯃꯇꯥꯡꯗ ꯀꯩ ꯈꯪꯉꯤ, ꯑꯗꯒꯤ ꯑꯩꯒꯤ ꯍꯣꯕꯤ, ꯀꯦꯕꯤꯟ ꯀ꯭ꯔꯨ ꯑꯣꯏꯅꯤꯡꯉꯤꯁꯦ ꯀꯩꯒꯤꯅꯣ, ꯑꯗꯒꯤ ꯀꯣꯏꯁꯟꯁꯦ ꯂꯩꯔ ꯂꯩꯔ ꯍꯪꯉꯛꯑꯦꯕꯀꯣ꯫ ꯍꯥꯏꯗꯤ ꯀꯩ ꯍꯥꯏꯇꯥꯔꯦ, ꯑꯃꯒ ꯑꯃꯒ ꯃꯥꯟꯅꯗꯦ꯫ ꯌꯥꯝꯅ ꯁꯔꯄ꯭ꯔꯥꯏꯖ ꯑꯣꯏꯕ ꯀꯣꯏꯁꯟꯁꯨ ꯑꯗꯨꯝ ꯍꯪꯉꯛꯑꯦ ꯀꯣ꯫ ꯑꯗꯒꯤ ꯄꯥꯁꯄꯣꯔꯠꯁꯦ ꯀꯝꯄꯜꯁꯔꯤ ꯁꯥꯔꯅꯤ, ꯄꯥꯁꯄꯣꯔꯠ ꯁꯥꯔꯗꯤ ꯆꯪꯁꯤꯜꯂꯣ ꯈꯔ ꯑꯗꯨꯃꯥꯏꯅ ꯍꯪꯉꯦ꯫ ꯌꯥꯝ ꯀꯟꯅ ꯂꯨꯕꯗꯤ ꯍꯪꯉꯛꯇꯦ꯫ ꯍꯣꯏ, ꯅꯣꯏꯅ ꯆꯥꯅꯤꯡꯕ ꯆꯥꯔꯁꯦ, ꯅꯍꯥꯟ ꯍꯥꯏꯗꯨꯗꯤ ꯆꯥꯁꯦ꯫ ꯍꯣꯏ, ꯍꯣꯏ, ꯉꯁꯤ ꯈꯜꯂꯁꯦ, ꯉꯁꯤ ꯆꯥꯔꯁꯦꯕꯀꯣ꯫ ꯃꯅꯤꯄꯨꯔꯗ ꯈꯟꯕ ꯈꯨꯈꯟꯗꯣ ꯅꯠꯇꯦꯕ ꯁꯤ꯫ ꯗꯥꯏꯔꯦꯛ ꯈꯟꯕꯅꯦꯕ ꯃꯅꯤꯄꯨꯔꯒꯤꯗꯨꯗꯤ꯫ ꯈꯜꯂ ꯃꯇꯨꯡꯗ, ꯍꯥꯏꯗꯤ 100ꯇ 10% ꯈꯛꯇꯅꯦꯕ ꯃꯅꯤꯄꯨꯔꯗ ꯁꯦꯂꯦꯛ ꯇꯧꯔꯤꯗꯨ꯫ ꯁꯤꯗꯤ ꯁꯦꯡꯅ ꯍꯥꯏꯀꯥꯟꯗ 100ꯇ 90%ꯗꯤ ꯈꯜꯂꯦ ꯑꯩꯈꯣꯏ ꯍꯧꯖꯤꯛ꯫ 10%ꯁꯤꯅ ꯇ꯭ꯔꯦꯅꯤꯡ ꯃꯅꯨꯡꯗ ꯑꯗꯨꯝ 99% ꯍꯥꯏꯔꯁꯨ ꯌꯥꯔꯦꯗ꯫ ꯄꯨꯂꯞ ꯑꯦꯌꯔꯂꯥꯏꯟꯁ, ꯚꯤꯁꯇꯥꯔꯥ, ꯏꯟꯗꯤꯒꯣ, ꯑꯦꯌꯔ ꯑꯦꯁꯤꯌꯥ, ꯑꯦꯌꯔ ꯏꯟꯗꯤꯌꯥ ꯂꯣꯏ ꯁꯨꯔꯦꯕ, ꯁꯨꯅ ꯌꯥꯎꯋꯦꯕꯀꯣ꯫ ꯑꯄꯥꯝꯕ ꯑꯗꯣ ꯐ꯭ꯂꯥꯏꯠꯁꯦ ꯃꯌꯥꯝ ꯀꯔꯝꯕ ꯄꯥꯏꯍꯟꯅꯤꯡꯉꯤ ꯃꯌꯥꯝꯗꯩ ꯀꯣꯏꯁꯟ ꯍꯪꯒꯦ꯫ ꯍꯧꯖꯤꯛ ꯑꯩꯈꯣꯏꯅ ꯈꯟꯗꯣꯏꯅꯤꯅ ꯐ꯭ꯂꯥꯏꯠꯁꯦꯀꯣ꯫ ꯃꯌꯥꯝꯅ ꯑꯩꯈꯣꯏꯅ ꯄꯥꯏꯕꯗ ꯁꯦꯠꯄꯗ ꯄꯛꯀꯗꯕ ꯗ꯭ꯔꯦꯁꯇꯣ, ꯑꯦꯌꯔ ꯏꯟꯗꯤꯌꯥꯗꯤ ꯁꯥꯔꯤ ꯂꯩꯔꯦ, ꯑꯣꯔ ꯁꯜꯋꯥꯔ ꯂꯩꯔꯦ, ꯑꯗꯒꯤ ꯑꯦꯌꯔ ꯑꯦꯁꯤꯌꯥ, ꯏꯟꯗꯤꯒꯣ ꯑꯃꯨꯛ ꯃꯥꯟꯅꯔꯦ, ꯍꯥꯏꯗꯤ ꯕꯣꯗꯤꯀꯣꯟꯀꯣ, ꯋꯦꯁ ꯀꯣꯠꯀ ꯂꯤꯠꯂꯒ ꯁꯤꯗꯒ ꯀꯩꯅꯣꯒ ꯔꯤꯕꯟꯒ ꯀꯤꯔꯅꯤ ꯆꯦꯀꯣ, ꯑꯗꯩ ꯏꯟꯗꯤꯒꯣꯅ ꯀꯦꯞ ꯎꯞꯄ꯫ ꯑꯩꯁꯦ ꯍꯧꯖꯤꯛ ꯋꯦꯠꯁꯦ 60ꯃꯨꯛ, 61, 62, ꯑꯗꯣ 50ꯒ 7, 58ꯇ ꯊꯝꯗꯣꯏꯅꯤ, 55ꯅ ꯍꯥꯏꯇꯥꯔꯦ꯫ ꯏꯟꯇꯔꯚ꯭ꯌꯨ, ꯑꯦꯌꯔꯂꯥꯏꯟꯁꯦ ꯄꯤꯗ꯭ꯔꯤꯕ ꯑꯦꯌꯔꯂꯥꯏꯟꯁꯦ ꯑꯩꯈꯣꯏꯅ ꯆꯤꯆꯦꯒꯤ ꯊ꯭ꯔꯨꯗ ꯑꯣꯏꯕꯒꯤ ꯗꯥꯏꯔꯦꯛ ꯆꯤꯆꯦꯒꯤ ꯀꯣꯇꯥꯗ ꯆꯪꯕꯅꯦꯕ, ꯍꯥꯏꯗꯤ ꯏꯟꯁꯇꯤꯇ꯭ꯌꯨꯠꯅ ꯇꯧꯔ ꯂꯧꯕ ꯏꯟꯇꯔꯚ꯭ꯌꯨ ꯑꯣꯏꯗꯦꯕ, ꯗꯥꯏꯔꯦꯛ ꯑꯦꯌꯥꯔꯄꯣꯔꯠꯀꯤ ꯇꯧꯔ ꯂꯧꯕꯅꯤꯅ ꯑꯩꯈꯣꯏ ꯇ꯭ꯔꯦꯅꯤꯡ ꯇꯧꯔꯤꯉꯩ ꯃꯅꯨꯡꯗ ꯑꯩꯈꯣꯏꯅ ꯑꯄꯥꯝꯕ ꯐ꯭ꯂꯥꯏꯠ ꯈꯟꯗꯣꯏꯅꯦꯕ꯫ ꯃꯔꯝꯗꯤ ꯀꯩꯒꯤꯅꯣ ꯍꯥꯏꯀꯥꯟꯗ ꯀꯣꯇꯥꯗ ꯆꯪꯕ ꯑꯣꯏꯕꯒꯤ, ꯍꯥꯏꯗꯤ ꯆꯤꯆꯦꯒꯤ ꯀꯣꯇꯥꯗ ꯆꯪꯕꯅꯤꯅ ꯐ꯭ꯂꯥꯏꯠꯇꯣ ꯑꯄꯥꯝꯕ ꯈꯜꯂꯅꯤ ꯍꯌꯦꯡ ꯇ꯭ꯔꯦꯅꯤꯡ ꯃꯅꯨꯡꯗ꯫ ꯑꯩꯁꯦ ꯏꯟꯇꯔꯅꯦꯁꯅꯦꯜ ꯑꯣꯏꯇꯥꯔꯒꯗꯤ ꯑꯩꯈꯣꯏꯁꯦ ꯏꯃꯤꯔꯦꯠꯁ, ꯕꯥꯏ ꯏꯟꯇꯔꯅꯦꯁꯅꯦꯜꯗꯗꯤ ꯏꯃꯤꯔꯦꯠꯁꯅ ꯐꯩꯀꯣ꯫ ꯏꯃꯤꯔꯦꯠꯁ ꯍꯧꯖꯤꯛꯐꯥꯎꯒꯤ ꯑꯣꯏꯅꯗꯤ ꯑꯦꯌꯔ ꯑꯦꯁꯤꯌꯥ, ꯑꯦꯌꯔ ꯏꯟꯗꯤꯌꯥ, ꯏꯟꯗꯤꯒꯣꯗꯤ ꯈꯤꯇꯪ ꯄꯥꯝꯕ ꯋꯥꯠꯂꯦꯀꯣ꯫ ꯁꯠ ꯂꯥꯎꯅ ꯄꯤꯔꯛꯑꯣꯏ, ꯆꯍꯤ ꯑꯃꯅꯤꯒꯤ ꯃꯇꯨꯡꯗꯀꯣ, after 2 months, 3 months, oh, sorry, 2 years, 3 years꯫ Training ꯆꯠꯇꯦ ꯍꯥꯟꯅꯗꯤ, ꯁꯤꯒꯤ ꯆꯤꯆꯦꯒꯤ ꯊ꯭ꯔꯨꯗ ꯑꯗꯨꯝ ꯆꯪꯕꯅꯦ꯫ ꯇ꯭ꯔꯦꯅꯤꯡ ꯇꯧꯒꯦ ꯈꯜꯂꯝꯃꯦꯕ, ꯑꯗꯨ ꯆꯤꯆꯦ ꯊꯦꯡꯅꯕꯗꯒꯤ ꯑꯩꯈꯣꯏꯁꯦ ꯑꯗꯨꯗꯩ ꯑꯗꯨꯝ ꯇꯧꯗ꯭ꯔꯦ ꯇ꯭ꯔꯦꯅꯤꯡ꯫ ꯒ꯭ꯔꯥꯎꯟ ꯁ꯭ꯇꯥꯐ ꯅꯠꯇꯦ, ꯗꯥꯏꯔꯦꯛ ꯇ꯭ꯔꯦꯅꯤꯡꯅꯦ꯫ ꯒ꯭ꯔꯥꯎꯟ ꯁ꯭ꯇꯥꯐ ꯀꯥꯏꯗꯩ ꯒ꯭ꯔꯥꯎꯟ ꯁ꯭ꯇꯥꯐ ꯇꯥꯗꯅ ꯇꯥꯔꯦ? ꯏꯁ, ꯀꯥꯏꯗꯩ ꯒ꯭ꯔꯥꯎꯟ ꯁ꯭ꯇꯥꯐꯅꯣ? ꯒ꯭ꯔꯥꯎꯟ ꯁ꯭ꯇꯥꯐꯄꯨ ꯀꯅꯥ ꯁꯨꯃꯥꯏꯅ ꯇꯧꯅꯒꯦ? ꯕ꯭ꯔꯣ, ꯑꯩꯈꯣꯏ ꯒ꯭ꯔꯥꯎꯟ ꯁ꯭ꯇꯥꯐꯀꯤ ꯏꯟꯇꯔꯚ꯭ꯌꯨ ꯂꯧꯕ ꯅꯠꯆꯗꯦꯀꯣ꯫ All the best. ꯂꯣꯏꯔꯀꯥꯟꯗ all the best. ꯑꯣ, thank you, thank you. ꯂꯣꯏꯗꯤ ꯂꯣꯏꯔꯦ, ꯑꯗꯨꯏꯁꯨ ꯍꯔꯥꯎꯋꯦ꯫ ꯀꯦꯕꯤꯟ ꯀ꯭ꯔꯨꯅꯤꯗ꯫ ꯑꯦꯌꯔ ꯍꯣꯁꯇꯦꯁ ꯍꯥꯏꯗꯥꯏꯅꯦ꯫ ꯀ꯭ꯔꯨ꯫ ꯁꯤꯅ ꯅꯨꯡꯉꯥꯏꯔꯤꯕꯣ? ꯎꯗꯕ ꯀꯨꯏꯔꯦ꯫ ꯅꯨꯡꯉꯥꯏꯔꯤ꯫ ꯌꯦꯡꯉꯣ ꯁꯤꯗ꯫ ꯄ꯭ꯂꯦꯟ ꯇꯣꯡꯃꯤꯟꯅꯁꯦ꯫ ꯅꯣꯏ ꯇꯣꯡꯉꯨ ꯂꯥꯛꯑꯣ, ꯑꯩꯈꯣꯏ ꯁꯦꯕꯥ ꯇꯧꯔꯒꯦ꯫ ꯄꯦꯁꯦꯟꯖꯔꯒꯤ ꯅꯠꯇ꯭ꯔꯥ? ꯑꯩꯈꯣꯏ ꯃꯤꯅꯥꯏꯅ ꯑꯣꯏꯗꯣꯏꯁꯦ꯫ ꯑꯦ, ꯃꯤꯅꯥꯏ ꯍꯥꯏ ꯌꯥꯗꯦ꯫ ꯍꯦ, ꯍꯥꯏꯌꯨ ꯀꯩꯅꯣꯅꯦ, ꯃꯤꯅꯥꯏ ꯑꯆꯧꯕ꯫ ꯀꯥꯡꯁꯣꯏ ꯍꯥꯎꯇꯕ꯭ꯔꯣ ꯚꯥꯏ? ꯍꯥꯎꯋꯦ꯫ ꯅꯣꯏꯒꯤ ꯁꯦꯕꯥ ꯇꯧꯗꯣꯏꯅꯦ, ꯂꯥꯛꯑꯣ, ꯃꯤꯅꯥꯏ ꯑꯆꯧꯕ ꯑꯣꯏꯗꯣꯏꯅꯦ꯫ ꯑꯃꯗꯣ ꯑꯃꯨꯛ ꯌꯦꯡꯁꯤ꯫ ꯅꯣꯡꯃ ꯊꯦꯡꯅꯁꯤꯀꯣ꯫ ꯀꯪꯒ꯭ꯔꯦꯆꯨꯂꯦꯁꯟ ꯍꯥꯏ꯫ Thank you, Deepak. ꯄꯨꯔꯕꯥꯁꯦ ꯑꯝꯇ ꯀꯧꯁꯜꯂꯛꯑꯣ, ꯄꯨꯔꯕꯥꯅ ꯑꯝꯇ ꯀꯧꯁꯜꯂꯛꯑꯣ꯫ ꯀꯩꯅꯣ, ꯄꯨꯔꯕꯥꯁꯦ ꯑꯝꯇ ꯀꯧꯁꯜꯂꯛꯑꯣ꯫ ꯂꯥꯏꯁ꯭ꯔꯝ ꯕꯤꯀꯥꯁ ꯀꯅꯥꯅꯣ? ꯃꯤꯅꯦ ꯃꯤ꯫ When we are coming to Goa? When we are coming to Goa. ꯑꯩꯈꯣꯏꯁꯦ ꯍꯧꯖꯤꯛ ꯇ꯭ꯔꯦꯅꯤꯡ ꯂꯣꯏꯔꯅꯤ, ꯑꯗꯒꯤ ꯇ꯭ꯔꯦꯅꯤꯡꯒꯤ ꯁꯨꯇꯤ ꯈꯔ ꯐꯪꯉꯗꯤꯀꯣ, ꯌꯥ, ꯒꯋꯥꯗ꯫ ꯐ꯭ꯂꯥꯏꯠ ꯇꯣꯡꯕꯗ, ꯑꯩꯈꯣꯏꯒꯤ ꯐ꯭ꯂꯥꯏꯠꯇꯣ ꯑꯩꯈꯣꯏꯅ ꯁꯦꯂꯦꯛ ꯇꯧꯔꯕ ꯃꯇꯨꯡꯗ ꯑꯩꯈꯣꯏꯗ ꯈꯟꯕꯗꯨꯗꯪ ꯇꯣꯡꯒꯗꯕ, ꯑꯇꯩ ꯇꯣꯡꯕ ꯌꯥꯔꯣꯏꯀꯣ, ꯅꯣꯏ ꯑꯂꯥꯎꯠ꯫ ꯅꯪꯗꯤ ꯌꯥꯝ ꯐꯖꯕ ꯃꯥꯜꯂꯤꯀꯣ꯫ ꯆꯦ ꯅꯨꯡꯉꯥꯏꯔꯤ꯫ ꯁꯤꯅꯕꯤ ꯀꯔꯤꯅꯣ ꯈꯜꯂꯤꯁꯦ?